ꯏꯆꯥ ꯅꯨꯄꯤ ꯄꯤꯅꯤꯡꯗꯗꯅ ꯃꯤꯅꯥꯏ ꯅꯨꯄꯤ ꯑꯌꯣꯛꯄ ꯅꯨꯄꯤꯗꯨꯕꯨ ꯑꯩꯉꯣꯟꯗ ꯎꯁꯤꯟ ꯁꯤꯟꯖꯤꯜꯂꯛꯄ꯫ ꯍꯩ, ꯂꯩꯕꯥꯛ ꯃꯆꯥ ꯇꯥꯗꯕ ꯆꯥꯎꯈꯠꯇꯕ꯫ ꯀꯣꯛ ꯌꯥꯎꯗꯕꯒꯤ ꯋꯥꯉꯥꯡ ꯉꯥꯡꯒꯅꯨꯅꯦ꯫ ꯏꯆꯥ ꯅꯨꯄꯤꯒ ꯋꯥꯔꯣꯏꯄꯣꯠ ꯄꯨꯔꯕ ꯃꯥꯅ ꯏꯃꯨꯡ ꯁꯤꯜꯂꯒ ꯑꯇꯣꯞꯄ ꯅꯨꯄꯤ ꯑꯃ ꯆꯦꯟꯕ ꯉꯝꯕ ꯅꯆꯥꯅꯨꯄꯥꯗꯣ ꯆꯩꯔꯥꯛ ꯐꯪꯅꯤ꯫ ꯃꯥꯂꯣꯇꯤꯗꯣ ꯅꯪꯅ ꯌꯣꯛꯄꯅꯤ꯫ ꯋꯥꯔꯣꯏꯄꯣꯠꯇꯣ ꯃꯥꯁꯨ ꯈꯪꯐꯝ ꯊꯣꯛꯇꯕ꯭ꯔꯣ? ꯅꯪꯒꯤ ꯁꯦꯝ ꯁꯥꯕ ꯂꯥꯡ ꯑꯗꯨꯗ ꯑꯩꯒꯤ ꯏꯆꯥꯅꯨꯄꯥ ꯊꯣꯟꯒꯦ ꯁꯤꯅꯤꯅꯦ꯫ ꯍꯦ, ꯅꯪꯅ ꯁꯥꯎꯁꯟꯅꯔꯒ ꯅꯔꯥꯟ ꯀꯣꯛꯀꯅꯤ ꯈꯟꯕ꯭ꯔꯥ? ꯅꯆꯥ ꯋꯥꯔꯛꯄ ꯉꯝꯗꯕ ꯅꯪꯕꯨ ꯑꯩꯅ ꯂꯦꯝꯅ ꯇꯣꯛꯀꯅꯤ ꯈꯟꯕ꯭ꯔꯣ? ꯅꯔꯥꯟ ꯌꯥꯖꯗ꯭ꯔꯕꯗꯤ꯫ ꯍꯜꯂꯣ! ꯈꯥꯝꯃꯣ, ꯃꯤꯇꯥ ꯀꯨꯃꯥꯔ, ꯀꯗꯥꯏꯗꯅꯣ ꯅꯪ ꯆꯠꯂꯤꯁꯤꯕꯣ? ꯍꯜꯂꯣ? ꯇꯥꯕ꯭ꯔꯣ? ꯀꯅꯥꯏ ꯐꯣꯟꯅꯣ ꯂꯥꯛꯏꯗꯨꯕꯣ? ꯍꯣ, ꯅꯣꯏ ꯅꯕꯥꯏꯒꯤꯅꯤ꯫ ꯍꯦꯔꯥ꯫ ꯇꯥꯕ꯭ꯔꯥ ꯃꯤ? ꯇꯥꯏꯌꯦ꯫ ꯑꯁ, ꯅꯦꯠꯋꯥꯛꯁꯦ꯫ ꯇꯥꯏ ꯍꯥꯏꯕꯅꯦ ꯃꯤ꯫ ꯑꯥꯏ ꯂꯚ ꯌꯨ ꯑꯝꯇ ꯍꯥꯏꯔꯣ꯫ ꯑꯁ, ꯇꯜꯂꯤꯗ꯫ ꯍꯟꯖꯤꯟ ꯍꯟꯖꯤꯟ ꯍꯥꯏꯈ꯭ꯔꯗꯨꯕꯨ꯫ ꯄ꯭ꯂꯤꯖ, ꯑꯝꯇ꯫ ꯅꯅꯥ ꯁꯦꯡꯗꯣꯛꯆꯔꯣ, ꯑꯃꯨꯛ ꯇꯥꯖꯍꯧꯔꯣꯏ꯫ ꯑꯥꯏ ꯂꯚ ꯌꯨ꯫ ꯌꯥꯔꯕꯣ? ꯑꯗꯨꯅꯤꯗꯅ꯫ ꯍꯟꯗꯛꯀꯤ ꯍꯣꯂꯤꯗꯦ ꯊꯣꯛꯂꯛꯄꯗ ꯑꯩꯗꯤ ꯅꯪ ꯂꯧ ꯂꯥꯛꯑꯗꯕꯅꯤꯀꯣ꯫ ꯌꯨꯝꯗꯁꯨ ꯍꯥꯏꯈ꯭ꯔꯕꯅꯦ, ꯏꯕꯥꯅꯤ ꯂꯨꯍꯣꯡꯒꯗꯕꯅꯤ꯫ ꯃꯦꯝꯆꯥ, ꯅꯪ ꯅꯥꯀꯣꯡꯗꯣ ꯉꯥꯏꯍꯥꯛꯇꯪ ꯋꯥꯏꯒꯦ꯫ ꯇꯨꯃꯤꯟ ꯂꯩꯌꯨꯍꯦ꯫ ꯃꯦꯝꯆꯥ, ꯅꯪꯁꯦ ꯅꯕꯨꯛꯆꯦꯜ ꯏꯔꯦꯞ ꯂꯦꯞꯇꯕ ꯃꯥꯜꯂꯦ꯫ ꯍꯣꯏ ꯏꯕꯨꯡꯉꯣ, ꯑꯩꯕꯨꯗꯤ ꯂꯦꯞꯆꯔꯦ꯫ ꯑꯩꯁꯨ ꯂꯦꯞꯄꯤꯁꯤꯗꯤ꯫ ꯄ꯭ꯔꯣꯃꯤꯁ, ꯑꯥꯏ ꯂꯚ ꯌꯨ꯫ ꯅꯪ ꯇ ꯂꯝꯗꯟꯕ ꯑꯣꯏꯈꯤꯅꯨ꯫ ꯇꯥꯅꯤꯡꯗꯦ꯫ ꯊꯝꯃꯒꯦꯀꯣ꯫ ꯐꯔꯦ, ꯐꯔꯦ꯫ ꯊꯝꯃꯦ, ꯊꯝꯃꯦ꯫ ꯀꯩꯅꯣ ꯇꯥ ꯀꯨꯃꯥꯔ? ꯑꯁꯨꯛ ꯌꯥꯝ ꯂꯥꯞꯄ ꯃꯐꯝꯁꯤꯗ ꯄꯨꯔꯛꯏꯁꯦ ꯀꯩꯒꯤꯅꯣꯕ? ꯅꯠꯇꯦ, ꯅꯪꯅ ꯉꯁꯥꯏꯗꯒꯤ ꯃꯆꯤꯠ ꯃꯆꯤꯠ ꯄꯨꯡ 2ꯃꯨꯛ ꯅꯥꯀꯣꯡꯗ ꯅꯞꯄ ꯂꯩꯗꯨꯕꯨ ꯋꯥꯔꯤ ꯁꯥꯟꯅ ꯀꯅꯥꯅꯣꯕ? ꯍꯣ, ꯑꯩꯒꯤ ꯍꯦꯔꯣ꯫ ꯀꯁꯥꯔꯗꯒꯤ ꯑꯥꯔꯃꯤ ꯑꯣꯏꯕ꯫ ꯏꯄꯥ ꯏꯄꯨ ꯍꯥꯛꯇꯛꯇꯒꯤ ꯆꯠꯅꯕꯤ ꯑꯃꯗꯤ ꯂꯩꯕꯅꯤꯀꯣ꯫ ꯑꯦ, ꯀꯔꯤ ꯆꯠꯅꯕꯤ? ꯃꯃꯥꯟꯅꯕ ꯃꯃꯥꯟꯅꯕꯤ ꯑꯅꯤꯁꯨ ꯌꯥꯝ ꯊꯨꯡꯅꯩ, ꯋꯥꯏꯊꯨꯡꯅꯩ ꯍꯥꯏꯕ ꯀꯩꯅꯣꯝ ꯁꯨꯝ ꯍꯥꯏꯅꯕꯅꯦ꯫ ꯇꯥ ꯀꯨꯃꯥꯔ, ꯅꯪꯒ ꯑꯩꯒꯁꯦ ꯈꯨꯡꯒꯪ ꯂꯩꯀꯥꯏ ꯄꯨꯜꯂꯤꯕꯅꯤ꯫ ꯑꯩꯗꯤꯅꯦ, ꯀꯩꯔꯣꯏ ꯂꯩꯀꯥꯏꯗ ꯌꯨꯝ ꯄꯥꯟꯁꯤꯟꯕꯁꯦ ꯌꯥꯝ ꯇꯜꯂꯦꯕ, ꯌꯥꯝ ꯍꯩꯅꯗꯦ꯫ ꯉꯨꯉꯥꯡ ꯉꯨꯉꯥꯡ ꯏꯇꯥ ꯍꯦꯛ ꯇꯥꯟꯅꯔꯗꯅ ꯌꯥꯝ ꯍꯩꯅꯗꯦꯗ꯫ ꯇꯥ ꯀꯨꯃꯥꯔ, ꯅꯪꯁꯦ ꯑꯦꯛꯖꯥꯝ ꯐꯦꯜ ꯑꯣꯏꯃꯟꯗꯅꯅꯦ, ꯑꯩꯈꯣꯏꯒ ꯀ꯭ꯂꯥꯁ ꯃꯥꯟꯅꯕꯩ ꯋꯥꯅꯤ꯫ ꯌꯥꯝ ꯑꯍꯟꯅꯤꯀꯣ ꯅꯪ, ꯑꯩꯉꯣꯟꯗꯒꯗꯤ ꯍꯣꯀꯣ ꯆꯥꯁꯤꯜꯂꯛꯀꯅꯨ꯫ ꯀꯣ? ꯃꯔꯝ ꯃꯣꯛꯄꯅꯦꯕ꯫ ꯂꯩꯀꯥꯏ ꯈꯨꯟ ꯃꯁꯦꯜ ꯂꯧꯁꯤꯟꯅꯕꯁꯤ ꯂꯨꯍꯣꯡ ꯈꯣꯡꯗꯣꯡꯕ ꯃꯇꯝꯗꯗꯤ ꯌꯥꯝ ꯏꯀꯅꯃꯤꯗꯗꯤ ꯁꯦꯞ ꯇꯧꯋꯦ ꯍꯥꯏꯅꯩ꯫ ꯉꯥꯏꯈꯣ, ꯅꯣꯏ ꯍꯦꯔꯣꯗꯨꯕꯨ ꯂꯥꯟꯃꯤꯅꯦꯗꯥꯏꯅꯦ? ꯃꯥꯅꯦ꯫ ꯂꯥꯟꯃꯤꯗꯤꯅꯦ, ꯊꯋꯥꯏꯕꯨ ꯉꯥꯛꯄꯅꯤ꯫ ꯁꯤꯟꯃꯤ ꯑꯩꯈꯣꯏꯗꯤꯅꯦ, ꯊꯋꯥꯏꯒꯤ ꯃꯄꯨꯅꯤ ꯈꯪꯉꯨ꯫ ꯌꯥꯔꯦ, ꯇꯥ ꯀꯨꯃꯥꯔ꯫ ꯑꯩꯗꯤꯅꯦ, ꯅꯪꯕꯨ ꯅꯨꯡꯁꯤꯕ ꯁꯨꯡꯉꯝ ꯉꯝꯃꯣꯏ ꯍꯥꯏꯁꯤꯅꯤ꯫ ꯏꯆꯤꯜ ꯏꯄ꯭ꯋꯥ ꯑꯣꯏꯅ ꯑꯗꯨꯝ ꯂꯣꯏꯅꯁꯤ꯫ ꯃꯦꯝꯆꯥ, ꯅꯨꯡꯁꯤ ꯈꯨꯂꯥꯡꯈꯥꯁꯤꯗ ꯑꯁꯨꯛ ꯐꯠꯇꯅ ꯄꯣꯛꯄ ꯃꯄꯣꯛ꯫ ꯊꯤꯔꯣꯏ꯫ ꯑꯩ ꯅꯨꯄꯤ ꯁꯨꯡꯊꯤ ꯊꯤꯔꯣꯏ ꯍꯥꯏꯁꯤꯅꯤ꯫ ꯍꯩꯃꯥ꯫ ꯑꯩ ꯌꯨꯝ ꯑꯝꯇ ꯄꯥꯜꯂꯣꯏ ꯍꯥꯏꯁꯤꯅꯤ꯫ ꯑꯩ ꯃꯐꯝꯁꯤꯗꯅꯦ ꯅꯨꯡ ꯑꯣꯟꯗ꯭ꯔꯤꯐꯥꯎ ꯐꯝꯅꯤ ꯍꯥꯏꯁꯤꯅꯤ꯫ ꯑꯣ, ꯐꯔꯦ ꯐꯔꯦ꯫ ꯅꯪ ꯐꯝꯍꯧꯔꯣꯀꯣ꯫ ꯅꯪ ꯅꯨꯡ ꯑꯣꯜꯂꯒ ꯂꯩꯍꯧꯔꯣꯀꯣ ꯅꯪ꯫ ꯅꯪꯗꯤꯅꯦ, ꯈꯣꯡꯅꯥꯡ ꯃꯈꯣꯡꯁꯤꯗ ꯅꯨꯡ ꯑꯣꯜꯂꯒ ꯂꯩꯍꯧꯔꯣ ꯅꯪ꯫ ꯊꯃꯣꯏ ꯁꯦꯡꯅꯁꯨ ꯅꯤꯖꯔꯨꯔꯦ, ꯑꯩꯒꯤ ꯅꯨꯡꯁꯤꯕꯕꯨ ꯂꯦꯡꯗꯅ ꯊꯝꯕꯤꯔꯝꯃꯨ꯫ ꯆꯍꯤ 3ꯗꯤ ꯃꯄꯥꯟꯗ ꯂꯩꯈ꯭ꯔꯅꯤꯀꯣ? ꯍꯣꯂꯤꯗꯦ ꯈꯨꯗꯤꯡꯒꯤ ꯑꯗꯨꯝ ꯊꯣꯛꯂꯛꯀꯅꯤ꯫ ꯌꯨꯝꯗ ꯊꯣꯛꯂꯛꯄ ꯈꯨꯗꯤꯡꯒꯤ ꯅꯪꯒꯤ ꯈꯨꯡꯒꯪꯁꯤꯗ ꯑꯩ ꯂꯥꯛꯀꯅꯤ꯫ ꯂꯝꯗꯝ ꯑꯁꯤꯕꯨ ꯀꯣꯟꯕꯤꯔꯤꯕ ꯂꯥꯏꯅꯤꯡꯊꯧ ꯂꯥꯏꯔꯦꯝꯕꯤ ꯑꯅꯤꯃꯛꯇ ꯊꯋꯥꯏ ꯑꯣꯏꯕꯤ ꯅꯪꯕꯨ ꯆꯦꯛꯁꯤꯟꯅ ꯊꯝꯕꯤꯔꯝꯃꯨ ꯊꯧꯅꯤꯖꯔꯤ꯫ ꯅꯪꯒꯤ ꯁꯛꯇꯝꯁꯦ ꯀꯣꯂꯦꯖ ꯇꯝꯃꯤꯟꯅꯔꯤꯉꯩ ꯃꯇꯝꯗ ꯎꯈꯤꯕꯗꯨꯗꯒꯤ ꯌꯥꯝ ꯈꯦꯠꯅꯔꯦ꯫ ꯀꯩꯅꯣ? ꯑꯩꯁꯦ ꯌꯥꯝ ꯊꯤꯖꯤꯜꯂꯕꯣ? ꯑꯗꯨꯒꯤ ꯅꯠꯇꯦ꯫ ꯑꯗꯨꯗꯤ ꯀꯩꯗ ꯈꯦꯠꯅꯔꯤꯕ? ꯃꯥꯌꯣꯛꯅꯗꯨꯅ ꯌꯦꯡꯒꯦꯁꯨ ꯉꯝꯗꯕ, ꯎꯗ꯭ꯔꯒꯁꯨ ꯌꯥꯝꯅ ꯋꯥꯕ, ꯈꯥꯡꯕ ꯉꯝꯗ꯭ꯔꯕ ꯆꯩꯅꯥ ꯑꯃ ꯋꯥꯈꯜꯗ ꯁꯨꯝ ꯂꯣꯏꯅꯗꯨꯅ ꯂꯩ꯫ ꯃꯁꯤꯃꯁꯨ ꯈꯜꯂꯤ꯫ ꯂꯥꯝꯕ ꯐꯪꯉꯣꯏꯗꯕ ꯊꯥꯖꯕꯨ ꯀꯔꯤꯒꯤꯅꯣ ꯑꯩꯅ ꯆꯣꯡꯈꯠꯇꯨꯅ ꯇꯥꯟꯅꯔꯨꯔꯤꯕ? ꯀꯩꯅꯣ ꯅꯪ ꯍꯥꯏꯗꯨꯕꯣ? ꯍꯥ? ꯅꯪ ꯍꯥꯏꯗꯨꯕꯨ ꯀꯩꯅꯣ? ꯑꯩꯁꯦ ꯈꯨꯡꯒꯪ ꯃꯆꯥꯅꯤ, ꯂꯥꯏꯔꯕꯤꯁꯨꯅꯤ꯫ ꯅꯪꯒ ꯌꯥꯝ ꯈꯦꯠꯅꯩ꯫ ꯄꯨꯟꯁꯤꯒꯤ ꯑꯍꯥꯟꯕ ꯅꯨꯡꯁꯤꯕ ꯅꯪꯕꯨꯗꯤ ꯅꯨꯡꯁꯤꯕꯁꯦ ꯇꯣꯛꯀꯦ ꯉꯝꯗꯦ꯫ ꯅꯪ ꯑꯩꯕꯨ ꯊꯥꯖꯗꯕ꯭ꯔꯣ? ꯑꯩꯕꯨ ꯊꯥꯖꯕꯤꯌꯨ꯫ ꯑꯩꯗꯤ ꯅꯪꯕꯨ ꯅꯨꯡꯁꯤꯗꯨꯅ ꯍꯤꯡꯂꯤꯕꯅꯤ꯫ ꯅꯪꯕꯨ ꯀꯥꯎꯊꯣꯛꯀꯦꯅ ꯍꯦꯛ ꯈꯜꯂꯛꯄ ꯃꯤꯀꯨꯞꯇꯨꯗ ꯑꯩꯒꯤ ꯄꯨꯟꯁꯤ ꯑꯁꯦ꯫